ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟ ꯑꯀꯣꯟꯕ ꯄꯨꯈꯥꯎ ꯁꯥꯟꯇꯤꯄꯨꯔꯗ ꯀꯨꯀꯤ ꯈꯨꯠꯂꯥꯏ ꯄꯥꯏꯕꯅ ꯆꯤꯡꯅꯕꯁꯤꯡꯅ ꯆꯤꯡꯊꯛꯇꯒꯤ ꯕꯣꯝ ꯑꯃꯗꯤ ꯅꯣꯡꯃꯩ ꯂꯦꯞꯄ ꯂꯩꯇꯅ ꯀꯥꯞꯊꯔꯛꯈ꯭ꯔꯦ꯫ ꯉꯔꯥꯡ ꯅꯨꯃꯤꯗꯥꯡ ꯄꯨꯡ 10:30ꯗꯒꯤ ꯀꯨꯀꯤ ꯈꯨꯠꯂꯥꯏ ꯄꯥꯏꯕꯅꯤ ꯆꯤꯡꯅꯕꯁꯤꯡꯅ ꯕꯣꯝ ꯑꯃꯗꯤ ꯅꯣꯡꯃꯩ ꯀꯥꯞꯊꯔꯛꯄꯗꯒꯤ ꯃꯐꯝ ꯑꯗꯨꯗ ꯂꯩꯕ ꯈꯨꯟ ꯉꯥꯛꯄꯁꯤꯡꯅꯁꯨ ꯈꯨꯠ ꯍꯟꯕꯗꯒꯤ ꯍꯧꯖꯤꯛ ꯐꯥꯎꯕ ꯑꯀꯟꯕ ꯃꯑꯣꯡꯗ ꯅꯣꯡꯃꯩ ꯀꯥꯞꯅꯔꯤ꯫ ꯈꯨꯠ ꯊꯣꯛꯅꯔꯤꯕ ꯑꯁꯤꯒꯤ ꯃꯇꯥꯡꯗ ꯃꯐꯝ ꯑꯗꯨꯒꯤ ꯃꯅꯥꯛꯇ ꯂꯩꯔꯤꯕ ꯏꯝꯄꯦꯛ ꯅ꯭ꯌꯨꯁꯀꯤ ꯔꯤꯄꯣꯔꯇꯔ ꯑꯦꯂꯥꯡꯕꯝ ꯑꯃꯨꯁꯨꯛꯇꯒꯤ ꯄꯥꯎꯗꯝ ꯑꯃ꯫ ꯍꯧꯖꯤꯛ ꯑꯩꯍꯥꯛꯅ ꯂꯩꯔꯤꯕ ꯃꯐꯝ ꯑꯁꯤ ꯑꯩꯈꯣꯏꯒꯤ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯗ ꯀꯣꯟꯕ ꯑꯩꯈꯣꯏꯒꯤ ꯄꯨꯈꯥꯎꯒꯤ ꯁꯥꯟꯇꯤꯄꯨꯔ ꯍꯥꯏꯔꯤꯕ ꯑꯦꯔꯤꯌꯥ ꯑꯗꯨꯗꯅꯤ꯫ ꯑꯩꯈꯣꯏ ꯑꯩꯒꯤ ꯃꯅꯤꯡꯗ ꯎꯔꯤꯕ ꯑꯩꯈꯣꯏꯒꯤ ꯆꯤꯡꯁꯥꯡ ꯄꯔꯤꯡ ꯑꯁꯤꯗꯒꯤꯅꯤ ꯑꯩꯈꯣꯏ ꯉꯔꯥꯡ ꯅꯨꯃꯤꯗꯥꯡ ꯑꯩꯈꯣꯏ ꯄꯨꯡ 10:30ꯔꯣꯝ ꯇꯥꯕ ꯃꯇꯝꯗꯒꯤ ꯈꯨꯠꯂꯥꯏ ꯄꯥꯏꯕꯁꯤꯡꯅ ꯕꯣꯝ ꯑꯃꯗꯤ ꯑꯐꯕ ꯃꯈꯜꯒꯤ ꯅꯣꯡꯃꯩ ꯀꯌꯥ ꯁꯤꯖꯤꯟꯅꯗꯨꯅ ꯍꯥꯏꯔꯤꯕ ꯑꯩꯈꯣꯏ ꯄꯨꯈꯥꯎꯒꯤ ꯑꯦꯔꯤꯌꯥꯗ ꯑꯩꯈꯣꯏ ꯅꯣꯡꯃꯩ ꯀꯥꯞꯊꯔꯛꯈꯤꯕ ꯑꯗꯨ ꯑꯩꯈꯣꯏ ꯍꯧꯖꯤꯛ ꯄꯨꯡ 1 ꯍꯦꯜꯂꯕ ꯐꯥꯎꯕ ꯑꯩꯈꯣꯏ ꯂꯦꯞꯇꯅ ꯑꯗꯨꯃꯛ ꯀꯥꯞꯄꯤ꯫ ꯍꯧꯖꯤꯛꯁꯨ ꯍꯧꯖꯤꯛ ꯃꯤꯌꯥꯝꯅ ꯇꯥꯔꯤꯕ ꯑꯁꯤ ꯆꯞ ꯃꯥꯟꯅꯅ ꯑꯩꯈꯣꯏꯒꯤ ꯍꯥꯏꯔꯤꯕ ꯁꯤꯒꯤ ꯃꯤꯌꯥꯝꯅ ꯎꯔꯤꯕ ꯆꯤꯡꯁꯥꯡ ꯄꯔꯤꯡ ꯑꯁꯤꯗꯒꯤ ꯍꯧꯔꯀꯥꯟꯗ ꯑꯩꯈꯣꯏꯒꯤ ꯅꯣꯡꯁꯨꯝ ꯍꯥꯏꯕꯗꯤ ꯃꯤꯌꯥꯝꯅ ꯈꯥꯃꯦꯟꯂꯣꯛꯀꯤ ꯑꯦꯔꯤꯌꯥ ꯐꯥꯎꯕꯁꯤꯒꯤ ꯆꯤꯡꯁꯥꯡ ꯄꯔꯤꯡ ꯑꯁꯤꯒꯤ ꯇꯣꯉꯥꯟ ꯇꯣꯉꯥꯟꯕ ꯃꯐꯝꯁꯤꯡꯗ ꯍꯧꯖꯤꯛꯁꯦ ꯕꯣꯝ ꯌꯥꯎꯅ ꯑꯩꯈꯣꯏ ꯅꯣꯡꯃꯩ ꯀꯥꯞꯅꯕꯒꯤ ꯊꯕꯛ ꯑꯁꯤ ꯂꯦꯞꯇꯅ ꯆꯠꯊꯔꯤ꯫ ꯑꯩꯈꯣꯏ ꯉꯔꯥꯡ ꯅꯨꯃꯤꯗꯥꯡ ꯄꯨꯡ 10:30ꯔꯣꯝ ꯇꯥꯕ ꯃꯇꯝꯗꯒꯤ ꯆꯠꯊꯔꯤꯕ ꯈꯨꯠ ꯊꯣꯛꯅꯕ ꯑꯁꯤꯗ ꯑꯩꯈꯣꯏ ꯍꯧꯖꯤꯛ ꯐꯥꯎꯕꯒꯤ ꯑꯣꯏꯅ ꯑꯩꯈꯣꯏ ꯃꯥꯏꯀꯩ ꯑꯅꯤꯒꯤ ꯃꯔꯛꯇ ꯀꯌꯥꯃꯨꯛ ꯌꯥꯝꯅ ꯑꯁꯣꯛ ꯑꯄꯟ ꯅꯠꯇ꯭ꯔꯒ ꯑꯁꯤ ꯑꯅꯥ ꯌꯥꯎꯕꯒꯦ ꯍꯥꯏꯕ ꯆꯞ ꯆꯥꯕ ꯈꯪꯕ ꯉꯝꯗ꯭ꯔꯒꯁꯨ, ꯃꯥꯏꯀꯩ ꯑꯅꯤꯁꯤꯗ ꯑꯁꯣꯛ ꯑꯄꯟ ꯅꯠꯇ꯭ꯔꯒ ꯑꯁꯤ ꯑꯅꯥ ꯌꯥꯎꯔꯝꯕ ꯌꯥꯕꯒꯤ ꯑꯗꯨꯒꯨꯝꯕ ꯑꯣꯏꯊꯣꯛꯄꯗꯤ ꯃꯤꯌꯥꯝꯅ ꯄꯥꯅꯔꯤ꯫ ꯃꯔꯨ ꯑꯣꯏꯅ ꯍꯥꯏꯔꯤꯕ ꯑꯦꯔꯤꯌꯥꯁꯤꯃꯛ ꯌꯧꯅ ꯑꯩꯈꯣꯏꯅ ꯆꯪꯁꯤꯟꯕ ꯉꯝꯗ꯭ꯔꯒꯁꯨ, ꯍꯥꯏꯔꯤꯕ ꯃꯐꯝ ꯑꯁꯤꯗꯒꯤ ꯅꯣꯡꯃꯩ ꯑꯁꯤ ꯍꯦꯚꯤ ꯑꯣꯏꯅ ꯀꯥꯞꯅꯕ, ꯑꯗꯨꯒ ꯕꯣꯝ ꯃꯈꯣꯟ ꯀꯌꯥ ꯑꯃ ꯇꯥꯕ ꯑꯁꯤꯅ ꯃꯔꯝ ꯑꯣꯏꯔꯀꯥꯟꯗ, ꯑꯦꯔꯤꯌꯥ ꯑꯁꯤꯗ ꯍꯦꯟꯅ ꯑꯁꯣꯛ ꯑꯄꯟ ꯑꯃꯗꯤ ꯑꯁꯤ ꯑꯅꯥ ꯌꯥꯎꯔꯝꯒꯗ꯭ꯔꯥ ꯍꯥꯏꯕꯒꯤ ꯆꯤꯡꯅꯕꯗꯨꯗꯤ ꯂꯩꯔꯤ꯫ ꯂꯣꯏꯅꯅ ꯍꯧꯖꯤꯛꯁꯨ ꯍꯥꯏꯔꯤꯕ ꯄꯨꯈꯥꯎꯒꯤ ꯑꯦꯔꯤꯌꯥꯁꯦ ꯍꯧꯔꯀꯥꯟꯗ ꯈꯥꯃꯦꯟꯂꯣꯛꯀꯤ ꯑꯦꯔꯤꯌꯥ ꯐꯥꯎꯒꯤ ꯇꯣꯉꯥꯟ ꯇꯣꯉꯥꯟꯕ ꯃꯐꯝꯁꯤꯡꯗ ꯍꯧꯖꯤꯛꯁꯨ ꯃꯩꯇꯩ ꯈꯨꯜ ꯉꯥꯛꯄꯁꯤꯡ ꯑꯃꯗꯤ ꯀꯨꯀꯤ ꯈꯨꯠꯂꯥꯏ ꯄꯥꯏꯕꯁꯤꯡꯒꯤ ꯃꯔꯛꯇ ꯑꯩꯈꯣꯏ ꯈꯨꯠ ꯊꯣꯛꯅꯕꯒꯤ ꯊꯕꯛ ꯑꯁꯤ ꯌꯥꯝꯅ ꯀꯟꯅ ꯆꯠꯊꯔꯤ꯫ ꯂꯣꯏꯅꯅ ꯑꯩꯈꯣꯏ ꯃꯈꯥ ꯇꯥꯕ ꯏꯝꯄꯦꯛ ꯅ꯭ꯌꯨꯁꯀꯤ ꯕꯨꯂꯦꯇꯤꯟꯁꯤꯡꯗ ꯍꯥꯏꯔꯤꯕ ꯅꯣꯡꯃꯩ ꯀꯥꯞꯅꯕꯁꯤꯒꯤ ꯑꯞꯗꯦꯠꯁꯤꯡ ꯃꯤꯌꯥꯝꯗ ꯊꯝꯖꯔꯛꯀꯦ꯫ ꯂꯣꯏꯅꯅ ꯑꯩꯈꯣꯏ ꯃꯥꯏꯀꯩ ꯁꯣꯝꯒꯤ ꯃꯤꯌꯥꯝꯒꯤ ꯃꯥꯏꯀꯩꯗꯒꯤꯗꯤ ꯄꯨꯈꯥꯎꯒꯤ ꯑꯦꯔꯤꯌꯥ ꯑꯁꯤ ꯃꯦ 3ꯗꯒꯤ ꯆꯠꯊꯔꯛꯄ ꯂꯥꯜ ꯑꯁꯤꯗ ꯊꯥ ꯀꯌꯥ ꯇꯨꯃꯤꯟꯅ ꯑꯩꯈꯣꯏ ꯁꯥꯟꯇꯤ ꯑꯣꯏꯅ ꯂꯩꯔꯨꯔꯕ ꯃꯇꯨꯡꯗ ꯍꯧꯖꯤꯛ ꯅꯧꯅ ꯂꯥꯛꯏꯕ ꯑꯁꯤ ꯃꯔꯨꯑꯣꯏꯅ ꯑꯩꯈꯣꯏꯒꯤ ꯑꯦꯔꯤꯌꯥ ꯑꯁꯤꯗ ꯂꯩꯕ ꯀꯨꯀꯤꯁꯤꯡꯅ ꯃꯈꯣꯏꯅ ꯊꯥꯈꯤꯕ ꯄꯣꯄꯤꯁꯤꯡ ꯑꯗꯨ ꯂꯣꯛꯂꯕ ꯃꯇꯨꯡꯗ ꯍꯥꯏꯔꯤꯕ ꯄꯣꯄꯤ ꯌꯣꯟꯕꯒꯤ ꯄꯩꯁꯥ ꯑꯗꯨꯅ ꯑꯩꯈꯣꯏ ꯂꯥꯟꯒꯤꯗꯃꯛ ꯇꯣꯉꯥꯟ ꯇꯣꯉꯥꯟꯕ ꯈꯨꯠꯁꯨ ꯈꯨꯠꯂꯥꯏꯁꯤꯡ ꯑꯩꯈꯣꯏ ꯃꯇꯤꯛ ꯆꯥꯅ ꯂꯩꯁꯤꯜꯂꯕ ꯃꯇꯨꯡꯗ ꯑꯃꯨꯛ ꯍꯟꯅ ꯉꯔꯥꯡ ꯅꯨꯃꯤꯗꯥꯡꯗꯒꯤ ꯑꯦꯇꯦꯛ ꯇꯧꯔꯛꯑꯕ ꯍꯥꯏꯕꯁꯤ ꯃꯥꯏꯀꯩ ꯁꯣꯝꯒꯤ ꯃꯤꯌꯥꯝꯅ ꯆꯤꯡꯅꯕ ꯋꯥꯐꯝꯁꯤꯡ ꯐꯣꯡꯗꯣꯔꯛꯂꯤ꯫